थोबी थोबी दा थबों लोइदो क्या वाटलीगे दा पुंग क्या हलक्तोइनो अदो दा पंगथेंग थेंग नदे हलकनुको 이게 용정나 너무나 가져라게 너너너너나 지각기도 너 아이고 에이 또 너무 가져라 너나고 나 나 너무 tawduda kanai nupina khangamdoino 에이 Putin ha Nagsilera ka thong ngodro ꯑꯩ ꯇꯣꯡꯕ ꯉꯝꯗ꯭ꯔꯒꯁꯨ ꯀꯌꯥ ꯆꯪꯒꯗꯒꯦ ꯑꯩ ꯁꯦꯝꯖꯔꯒꯦ ꯁꯤꯃꯒ ꯄꯜꯂꯤꯅꯦ ꯅꯞꯁꯤꯜꯂꯛꯇꯅ ꯅꯪ ꯍꯣꯏ ꯑꯩꯅꯦ ꯄꯨꯡ 10 ꯐꯥꯎꯒꯤ ꯃꯅꯨꯡꯗ ꯑꯩ ꯌꯨꯝꯗ ꯁꯦꯟ ꯊꯤꯜꯂꯛꯀꯗꯧꯕꯅꯤ ꯀꯔꯤꯒꯨꯝꯕ ꯊꯤꯜꯂꯛꯇ꯭ꯔꯕ ꯑꯩ ꯂꯥꯛꯀꯦ ꯇꯧꯕ ꯌꯦꯡꯉꯨ ꯀꯩꯗꯧꯔꯒꯦ ꯃꯤꯒ ꯈꯟꯅꯔꯛꯄ꯭ꯔꯣ ꯀꯩꯗꯧꯔꯒꯦꯕ 푸들로 에이 누비는 구동 뒤로 따라가지 너 내가 한 게 누비더니 난 누비는 구동 뒤에 따라가 아쿠일라 가이라 가이 도도리게 와 또 독도 나와이 와락세이바 어이 와락 보이즈 그래 인말레 내가 만들어 싶어 와락비로 비마 여기 나 불편해 바보 잘로이드보 ꯆꯥꯛ ꯂꯥꯝꯃꯕꯣ ꯆꯥꯕꯣ ꯂꯣꯏꯗꯣꯔꯦ ꯑꯗꯣ ꯄꯥꯕꯨꯡ ꯑꯩꯈꯣꯏꯗꯤ ꯀꯩꯗ ꯆꯥꯛ ꯆꯥꯗꯣꯏꯕ ꯆꯥꯅꯕ ꯄꯨꯈꯝꯁꯨ ꯑꯝꯇ ꯂꯩꯇꯦ ꯂꯩꯌꯦ ꯊꯣꯏꯕꯤ ꯄꯨꯈꯝ ꯑꯍꯟꯕ ꯌꯥꯝ ꯂꯩ ꯂꯥꯏꯔꯤꯛ ꯄꯥꯊꯣ